ꯅꯥꯒꯥ ꯑꯦꯔꯤꯌꯥꯗ ꯀꯨꯀꯤ ꯆꯪꯕ ꯊꯤꯡꯈꯤꯕꯗꯒꯤ ꯀꯨꯀꯤꯁꯤꯡ ꯆꯥꯎꯅ ꯆꯩꯊꯦꯡ ꯐꯪꯂꯦ꯫ ꯀꯨꯀꯤ MLA 10ꯅ ꯅꯥꯒꯥ MLA 10 ꯎꯅꯗꯨꯅ ꯌꯥꯁꯤꯟꯅꯕ ꯄꯨꯔꯛꯀꯗꯕꯅꯤ ꯍꯥꯏꯅ ꯀꯨꯀꯤ ꯄꯤꯄꯜꯁ ꯑꯦꯂꯥꯌꯟꯁꯅ ꯐꯣꯡꯗꯣꯛꯈ꯭ꯔꯦ꯫ ꯐꯨꯠꯍꯤꯜ ꯅꯥꯒꯥ ꯀꯣꯑꯣꯔꯗꯤꯅꯦꯁꯟ ꯀꯃꯤꯇꯤ, FNCCꯅ ꯅꯥꯒꯥ ꯑꯦꯔꯤꯌꯥꯗ ꯀꯨꯀꯤ ꯆꯪꯕ ꯊꯤꯡꯕ, ꯃꯔꯨꯑꯣꯏꯅ ꯆꯨꯔꯆꯥꯟꯄꯨꯔ ꯇꯨ ꯀꯥꯡꯄꯣꯛꯄꯤ ꯔꯣꯗ ꯊꯤꯡꯕꯒꯤ ꯈꯣꯡꯖꯪ ꯆꯪꯁꯤꯜꯂꯤꯕ ꯑꯁꯤꯗ ꯑꯀꯟꯕ ꯃꯤꯠꯌꯦꯡ ꯆꯪꯗꯨꯅ ꯂꯧꯈꯠꯄ ꯌꯥꯕ ꯊꯕꯛ ꯂꯧꯈꯠꯅꯕ ꯀꯨꯀꯤ ꯄꯤꯄꯜꯁ ꯑꯦꯂꯥꯌꯟꯁꯅ ꯀꯨꯀꯤꯖꯣ MLA 10ꯒꯤ ꯃꯐꯝꯗ ꯑꯐꯣꯡꯕ ꯆꯦꯔꯣꯜ ꯑꯃ ꯊꯥꯗꯨꯅ ꯈꯪꯍꯟꯈ꯭ꯔꯦ꯫ KPAꯒꯤ ꯚꯥꯏꯁ ꯄ꯭ꯔꯁꯤꯗꯦꯟꯠ ꯗꯥꯛꯇꯔ ꯆꯤꯟꯈꯣꯂꯥꯜ ꯊꯥꯡꯁꯤꯡꯅ ꯈꯨꯌꯦꯛ ꯄꯤꯗꯨꯅ ꯊꯥꯗꯣꯛꯈꯤꯕ ꯇꯛꯁꯤꯟ ꯋꯥꯔꯣꯜ ꯑꯗꯨꯗ ꯀꯨꯀꯤ ꯃꯤꯌꯥꯝꯒꯤ ꯌꯥꯝꯅ ꯃꯔꯨꯑꯣꯏꯕ ꯏꯀꯣꯅꯣꯃꯤꯛ ꯑꯃꯗꯤ ꯂꯣꯖꯤꯁꯇꯤꯛ ꯂꯥꯏꯐꯂꯥꯏꯟ ꯑꯃ ꯑꯣꯏꯔꯤꯕ ꯆꯨꯔꯆꯥꯟꯄꯨꯔꯗꯒꯤ ꯀꯥꯡꯄꯣꯛꯄꯤ ꯇꯥꯕ ꯂꯝꯕꯤꯗ ꯐꯨꯠꯍꯤꯜ ꯅꯥꯒꯥ ꯀꯣꯑꯣꯔꯗꯤꯅꯦꯁꯟ ꯀꯃꯤꯇꯤ, FNCC ꯀꯧꯕ ꯅꯥꯒꯥ ꯒ꯭ꯔꯨꯞ ꯑꯃꯅ ꯕ꯭ꯂꯣꯀꯦꯠ ꯆꯠꯊꯔꯛꯄ ꯅꯨꯃꯤꯠ 10ꯅꯤ ꯐꯥꯖꯤꯟꯈ꯭ꯔꯦ꯫ ꯕ꯭ꯂꯣꯀꯦꯠꯀꯤ ꯈꯣꯡꯖꯪ ꯆꯪꯁꯤꯟꯈꯤꯕ ꯑꯁꯤꯅ ꯂꯝꯕꯤ ꯑꯁꯤꯗ ꯅꯣꯡꯃꯒꯤ ꯗꯔꯀꯥꯔ ꯑꯣꯏꯕ ꯄꯣꯠꯂꯝꯁꯤꯡ, ꯃꯔꯨꯑꯣꯏꯅ ꯃꯦꯗꯤꯀꯦꯜ ꯁꯄ꯭ꯂꯥꯏ ꯑꯃꯗꯤ ꯏꯁꯦꯟꯁꯤꯌꯦꯜ ꯀꯃꯣꯗꯤꯇꯤꯁꯤꯡ ꯄꯨꯊꯣꯛ ꯄꯨꯁꯤꯟ ꯇꯧꯕꯗ ꯆꯥꯎꯅ ꯑꯄꯟꯕ ꯄꯤꯔꯛꯄꯅ ꯍꯥꯟꯅꯗꯒꯤ ꯁꯦꯜ ꯊꯨꯝꯒꯤ ꯑꯋꯥꯕ ꯀꯌꯥ ꯃꯥꯌꯣꯛꯅꯗꯨꯅ ꯂꯩꯔꯤꯕ ꯀꯨꯀꯤꯖꯣ ꯀꯝꯃ꯭ꯌꯨꯅꯤꯇꯤꯒꯤ ꯃꯤꯆꯝ ꯃꯤꯌꯥꯝꯗ ꯀꯥ ꯍꯦꯟꯅ ꯑꯋꯥꯕ ꯄꯤꯔꯦ ꯍꯥꯏꯔꯤ꯫ ꯃꯔꯝ ꯑꯁꯤꯅ ꯀꯨꯀꯤꯖꯣ ꯃꯤꯌꯥꯝꯒꯤ ꯃꯤꯍꯨꯠ ꯑꯣꯏꯔꯤꯕ MLA 10ꯅ ꯑꯊꯨꯕ ꯃꯇꯝꯗ ꯑꯄꯨꯟꯕ ꯃꯤꯐꯝ ꯑꯃ ꯄꯥꯡꯊꯣꯛꯇꯨꯅ ꯍꯤꯔꯝ ꯑꯁꯤꯒꯤ ꯃꯇꯥꯡꯗ ꯀꯔꯤ ꯇꯧꯒꯗꯒꯦ ꯍꯥꯏꯕ ꯐꯤꯔꯦꯞ ꯂꯧꯒꯗꯕꯅꯤ꯫ ꯂꯣꯏꯅꯅ ꯅꯈꯣꯏꯒꯤ ꯀꯥꯎꯟꯇꯔ ꯄꯥꯔꯠ ꯑꯃ ꯑꯣꯏꯔꯤꯕ ꯅꯥꯒꯥ MLA 10ꯒ ꯄꯥꯎ ꯐꯥꯎꯅꯗꯨꯅ ꯆꯪꯁꯤꯜꯂꯤꯕ ꯕ꯭ꯂꯣꯀꯦꯠꯀꯤ ꯈꯣꯡꯖꯪ ꯑꯁꯤ ꯑꯊꯨꯕ ꯃꯇꯝꯗ ꯂꯣꯏꯁꯤꯟꯅꯕ ꯇꯛꯁꯤꯟꯒꯗꯕꯅꯤ ꯍꯥꯏꯔꯤ꯫ ꯑꯃꯔꯣꯝꯗ ꯁ꯭ꯇꯦꯠ ꯂꯩꯉꯥꯛ ꯑꯃꯗꯤ ꯃꯔꯤ ꯂꯩꯅꯕ ꯑꯣꯊꯣꯔꯤꯇꯤꯅꯁꯨ ꯑꯋꯥꯕ ꯃꯥꯌꯣꯛꯅꯔꯤꯕ ꯃꯤꯌꯥꯝꯒꯤ ꯍꯛ, ꯁꯦꯐꯇꯤ ꯑꯃꯗꯤ ꯌꯥꯏꯐꯅꯕꯒꯤꯗꯃꯛ ꯍꯤꯔꯝ ꯑꯁꯤꯗ ꯑꯀꯟꯕ ꯃꯤꯠꯌꯦꯡ ꯆꯪꯕꯤꯅꯕꯁꯨ KPAꯒꯤ ꯃꯥꯏꯀꯩꯗꯒꯤ ꯄꯨꯛꯅꯤꯡ ꯆꯤꯡꯁꯤꯜꯂꯛꯂꯦ꯫ KPAꯒꯤ ꯚꯥꯏꯁ ꯄ꯭ꯔꯁꯤꯗꯦꯟꯠꯅ ꯊꯥꯕ ꯑꯐꯣꯡꯕ ꯆꯦꯔꯣꯜ ꯑꯗꯨꯅ ꯀꯨꯀꯤꯖꯣ MLA 10ꯒꯤ ꯄꯨꯛꯅꯤꯡ ꯆꯤꯡꯁꯤꯜꯂꯗꯨꯅ ꯆꯪꯁꯤꯜꯂꯤꯕ ꯅꯥꯒꯥꯒꯤ ꯈꯣꯡꯖꯪ ꯑꯁꯤ ꯑꯊꯨꯕ ꯃꯇꯝꯗ ꯍꯟꯗꯣꯛꯅꯕ ꯊꯕꯛ ꯂꯧꯈꯠꯇꯅ ꯂꯩꯕ ꯇꯥꯔꯕꯗꯤ ꯅꯈꯣꯏꯕꯨ ꯊꯥꯖꯕ ꯊꯝꯗꯨꯅ ꯃꯤꯍꯨꯠ ꯑꯃ ꯑꯣꯏꯅ ꯊꯥꯒꯠꯂꯤꯕ ꯀꯝꯃ꯭ꯌꯨꯅꯤꯇꯤ ꯑꯁꯤꯒꯤ ꯃꯤꯆꯝ ꯃꯤꯌꯥꯝꯒꯤ ꯃꯔꯛꯇ ꯄꯦꯟꯗꯕ ꯍꯦꯟꯒꯠꯂꯛꯄꯒ ꯂꯣꯏꯅꯅ ꯍꯦꯟꯅ ꯑꯋꯥꯕ ꯐꯤꯕꯝ ꯑꯃ ꯑꯣꯏꯔꯛꯀꯅꯤ꯫ ꯃꯔꯝ ꯑꯁꯤꯅ ꯑꯊꯨꯕ ꯃꯇꯝꯗ ꯑꯣꯏꯔꯛꯂꯤꯕ ꯐꯤꯕꯝ ꯑꯁꯤꯒꯤ ꯋꯥꯔꯣꯏꯁꯤꯟ ꯑꯃ ꯄꯨꯔꯛꯅꯕ ꯊꯕꯛ ꯂꯧꯈꯠꯀꯗꯕꯅꯤ ꯍꯥꯏꯕꯒꯤ ꯊꯥꯖꯕꯁꯨ KPAꯒꯤ ꯃꯩꯀꯩꯗꯒꯤ ꯊꯝꯂꯛꯂꯤ꯫ ꯐꯨꯝꯂꯝꯕ IED ꯄꯣꯈꯥꯏꯍꯟꯈ꯭ꯔꯦ꯫ ꯏꯟꯗꯣ ꯃ꯭ꯌꯥꯟꯃꯥꯔ ꯕꯣꯔꯗꯔ ꯇꯥꯎꯟ ꯃꯣꯔꯦꯒꯤ ꯁꯟꯔꯥꯏꯖ ꯀ꯭ꯂꯕ ꯄ꯭ꯂꯦꯒ꯭ꯔꯥꯎꯟ ꯃꯅꯥꯛꯇ ꯁꯛꯈꯪꯗꯕꯁꯤꯡꯅ ꯐꯨꯝꯂꯝꯕ IED ꯑꯃ ꯑꯁꯥꯝ ꯔꯥꯏꯐꯜꯁꯀꯤ ꯇꯤꯝ ꯑꯃꯅ ꯑꯁꯣꯏ ꯑꯉꯥꯝ ꯌꯥꯎꯗꯅ ꯄꯣꯈꯥꯏꯍꯟꯈ꯭ꯔꯦ ꯍꯥꯏꯔꯤ꯫ ꯄꯨꯂꯤꯁꯇꯒꯤ ꯐꯪꯕ ꯄꯥꯎꯅ ꯍꯥꯏ, IED ꯑꯗꯨ ꯉꯔꯥꯡ ꯑꯌꯨꯛ ꯄꯨꯡ 6:30ꯔꯣꯝ ꯇꯥꯕꯗ ꯕꯣꯔꯗꯔ ꯄꯤꯂꯔ ꯅꯝꯕꯔ 78ꯀꯤ ꯃꯅꯥꯛꯇ ꯂꯩꯕ ꯁꯟꯔꯥꯏꯖ ꯀ꯭ꯂꯕꯀꯤ ꯒ꯭ꯔꯥꯎꯟꯒꯤ ꯃ꯭ꯌꯥꯟꯃꯥꯔꯒ ꯇꯥꯏꯅꯕ ꯃꯐꯝ ꯑꯃꯗ ꯈꯥꯎ ꯑꯃꯗ ꯍꯥꯞꯂꯒ ꯊꯝꯂꯝꯕꯅꯤ꯫ ꯃꯐꯝ ꯑꯗꯨꯗ IED ꯂꯩꯔꯦ ꯍꯥꯏꯕ ꯄꯥꯎ ꯐꯪꯕꯗꯒꯤ ꯑꯁꯥꯝ ꯔꯥꯏꯐꯜꯁꯀꯤ ꯕꯣꯝ ꯗꯤꯁꯄꯣꯖꯦꯜ ꯁ꯭ꯀ꯭ꯋꯥꯗ ꯌꯥꯎꯕ ꯇꯤꯝ ꯑꯃꯅ ꯗꯤꯐ꯭ꯌꯨꯁ ꯇꯧꯔꯕ ꯃꯇꯨꯡ ꯑꯌꯨꯛ ꯄꯨꯡ 8 ꯂꯣꯝ ꯇꯥꯕꯗ ꯑꯁꯣꯏ ꯑꯉꯥꯝ ꯌꯥꯎꯗꯅ ꯃꯐꯝ ꯑꯗꯨꯋꯥꯏꯗ ꯄꯣꯈꯥꯏꯍꯟꯈꯤ ꯍꯥꯏꯔꯤ꯫ ꯀꯨꯀꯤ-ꯖꯣ ꯀꯥꯎꯟꯁꯤꯜꯒꯤ ꯀꯥꯡꯄꯣꯛꯄꯤꯗ ꯃꯤꯐꯝ ꯄꯥꯡꯊꯣꯛꯈ꯭ꯔꯦ꯫ ꯆꯞ ꯆꯥꯕ ꯋꯥꯔꯦꯞ ꯂꯧꯗ꯭ꯔꯤ, ꯃꯈꯥ ꯇꯥꯅ ꯈꯟꯅꯒꯗꯧꯔꯤ ꯍꯥꯏꯔꯤ꯫ ꯇꯣꯉꯥꯟ ꯇꯣꯉꯥꯟꯕ ꯏꯁꯨꯁꯤꯡ ꯈꯟꯅꯅꯕꯒꯤꯗꯃꯛ ꯀꯨꯀꯤ-ꯖꯣ ꯀꯥꯎꯟꯁꯤꯜꯅ ꯁꯤꯟꯗꯨꯅ ꯀꯥꯡꯄꯣꯛꯄꯤ ꯍꯦꯗꯀ꯭ꯋꯥꯔꯇꯔꯗ ꯂꯩꯕ LNC ꯍꯣꯇꯦꯜꯗ ꯃꯤꯐꯝ ꯄꯥꯡꯊꯣꯛꯈ꯭ꯔꯦ꯫ ꯃꯤꯐꯝ ꯑꯗꯨꯗ ꯆꯞ ꯆꯥꯕ ꯋꯥꯔꯦꯞ ꯂꯧꯕ ꯉꯝꯈꯤꯗ꯭ꯔꯦ꯫ ꯑꯇꯩ ꯃꯐꯝꯁꯤꯡꯗ ꯃꯤꯐꯝ ꯄꯥꯡꯊꯣꯛꯂꯕ ꯃꯇꯨꯡ ꯋꯥꯔꯦꯞ ꯂꯧꯒꯗꯧꯔꯤ꯫ ꯀꯨꯀꯤ-ꯖꯣ ꯀꯥꯎꯟꯁꯤꯜꯅ ꯁꯤꯟꯗꯨꯅ ꯄꯥꯡꯊꯣꯛꯈꯤꯕ ꯃꯤꯐꯝ ꯑꯗꯨꯗ ꯀꯨꯀꯤ ꯏꯟꯄꯤ ꯃꯅꯤꯄꯨꯔ, ꯀꯤꯝ, ꯁꯗꯔ ꯍꯤꯜꯁ ꯆꯤꯐ ꯑꯦꯁꯣꯁꯤꯌꯦꯁꯟ, ꯁꯍꯤꯜꯀꯥ, ꯀꯨꯀꯤ ꯏꯟꯄꯤ ꯁꯗꯔ ꯍꯤꯜꯁ ꯑꯦꯔꯤꯌꯥ ꯕꯦꯁ ꯏꯟꯄꯤꯁꯤꯡ, Committee on Tribal Unity, Kuki Women Union, Kuki Students Organisation General Headquarter ꯑꯃꯁꯨꯡ ꯁꯗꯔ ꯍꯤꯜꯁ ꯌꯨꯅꯤꯠ, ꯊꯥꯗꯧ ꯏꯟꯄꯤ ꯑꯃꯁꯨꯡ ꯇꯣꯉꯥꯟ ꯇꯣꯉꯥꯟꯕ ꯌꯨꯠ ꯕꯣꯗꯤꯁꯤꯡꯒꯤ ꯂꯨꯆꯤꯡꯕꯁꯤꯡ ꯁꯔꯨꯛ ꯌꯥꯈꯤ꯫ ꯃꯁꯤꯒ ꯂꯣꯏꯅꯅ ꯇ꯭ꯔꯥꯏꯕ ꯂꯨꯆꯤꯡꯕꯁꯤꯡ, ꯆꯔꯆ ꯂꯨꯆꯤꯡꯕꯁꯤꯡ, ꯏꯟꯇꯦꯂꯦꯛꯆꯨꯋꯦꯜꯁꯤꯡ ꯑꯃꯁꯨꯡ ꯄꯣꯂꯤꯇꯤꯁꯤꯌꯥꯟꯁꯤꯡꯁꯨ ꯃꯤꯐꯝ ꯑꯗꯨꯗ ꯁꯔꯨꯛ ꯌꯥꯈꯤ꯫ ꯃꯤꯐꯝ ꯑꯗꯨꯗ ꯁꯥꯏꯀꯨꯜ ACꯒꯤ MLA ꯀꯤꯝꯅ꯭ꯌꯥꯎ ꯍꯥꯎꯀꯤꯞ ꯍꯥꯡꯁꯤꯡꯅ ꯆꯤꯌꯥꯔ ꯂꯧꯗꯨꯅ UPF ꯑꯃꯁꯨꯡ KNOꯒꯤ ꯃꯤꯍꯨꯠꯁꯤꯡ ꯑꯃꯁꯨꯡ ꯀꯨꯀꯤ-ꯖꯣ ꯀꯥꯎꯟꯁꯤꯜꯒꯤ ꯂꯨꯆꯤꯡꯕꯁꯤꯡꯅ ꯄꯨꯟꯅ ꯗꯥꯏꯁꯇ ꯐꯝꯗꯨꯅ ꯍꯧꯗꯣꯛꯈꯤ꯫ ꯄꯨꯡ 3 ꯍꯦꯟꯅ ꯆꯠꯊꯈꯤꯕ ꯃꯤꯐꯝ ꯑꯗꯨꯗ ꯀꯨꯀꯤ-ꯖꯣ ꯐꯨꯔꯨꯞꯁꯤꯡꯅ ꯃꯥꯌꯣꯛꯅꯔꯤꯕ ꯏꯁꯨꯁꯤꯡꯒꯤ ꯃꯇꯥꯡꯗ ꯀꯨꯞꯅ ꯈꯟꯅꯈꯤ꯫ ꯃꯤꯐꯝ ꯑꯗꯨꯗ ꯈꯟꯅꯈꯤꯕꯁꯤꯡ ꯐꯣꯡꯗꯣꯛꯄ ꯌꯥꯗ꯭ꯔꯕꯁꯨ, ꯃꯤꯐꯝ ꯑꯗꯨꯗ ꯁꯔꯨꯛ ꯌꯥꯈꯤꯕꯁꯤꯡꯅ ꯋꯥꯔꯣꯏꯁꯤꯟ ꯄꯨꯔꯛꯄ ꯌꯥꯕ ꯄꯨꯟꯅ ꯆꯠꯃꯤꯟꯅꯕ ꯑꯃꯁꯨꯡ ꯄꯨꯟꯅ ꯊꯕꯛ ꯇꯧꯃꯤꯟꯅꯕꯒꯤ ꯐꯤꯔꯦꯞꯁꯤꯡ ꯄꯨꯟꯅ ꯂꯧꯃꯤꯟꯅꯈꯤ ꯍꯥꯏꯔꯤ꯫ ꯃꯤꯐꯝ ꯑꯗꯨꯗ MLA ꯀꯤꯝꯅ꯭ꯌꯥꯎ ꯍꯥꯎꯀꯤꯞ ꯍꯥꯡꯁꯤꯡꯅ ꯀꯨꯀꯤ-ꯖꯣ ꯀꯥꯎꯟꯁꯤꯜꯅ ꯍꯣꯠꯅꯔꯤꯕꯁꯤꯡ ꯑꯁꯤ ꯊꯥꯒꯠꯄ ꯐꯣꯡꯗꯣꯛꯄꯒ ꯂꯣꯏꯅꯅ ꯇ꯭ꯔꯥꯏꯕꯦꯜ ꯁ꯭ꯇꯦꯛꯍꯣꯜꯗꯔꯁꯤꯡ ꯄꯨꯟꯁꯤꯟꯕꯒꯤ ꯃꯔꯨꯑꯣꯏꯕ ꯑꯗꯨꯗ ꯋꯥꯐꯝ ꯊꯝꯈꯤ꯫ ꯊꯧꯔꯝ ꯑꯗꯨꯗ ꯋꯥ ꯉꯥꯡꯈꯤꯕꯁꯤꯡꯅ ꯃꯥꯟꯅꯕ ꯋꯥꯈꯜꯂꯣꯟꯁꯤꯡ ꯐꯣꯡꯗꯣꯛꯈꯤ, ꯂꯣꯏꯅꯅ ꯁꯤꯡꯅꯕꯁꯤꯡ ꯑꯃꯁꯨꯡ ꯂꯨꯆꯤꯡꯕꯁꯤꯡ ꯑꯃꯒ ꯑꯃꯒ ꯃꯇꯦꯡ ꯄꯥꯡꯅꯕꯒꯤ ꯇꯉꯥꯏꯐꯗꯕ ꯑꯗꯨ ꯐꯣꯡꯗꯣꯛꯈꯤ꯫ ꯑꯃꯔꯣꯝꯗ, ꯊꯥꯖꯕ ꯌꯥꯕ ꯄꯥꯎꯒꯤ ꯂꯤꯈꯨꯟꯁꯤꯡꯅ ꯍꯥꯏ, ꯉꯔꯥꯡꯒꯤ ꯃꯤꯐꯝ ꯑꯗꯨꯗ ꯆꯞ ꯆꯥꯅ ꯋꯥꯔꯦꯞ ꯑꯃꯠꯇ ꯂꯧꯈꯤꯕ ꯂꯩꯇꯦ꯫ ꯑꯗꯨꯝ ꯑꯣꯏꯅꯃꯛ, ꯀꯨꯀꯤ-ꯖꯣ ꯀꯥꯡꯕꯨꯒꯤ ꯃꯆꯪ ꯑꯣꯏꯕ ꯃꯤꯍꯨꯠꯁꯤꯡꯅ ꯁꯔꯨꯛ ꯌꯥꯗꯨꯅ ꯄꯥꯡꯊꯣꯛꯈꯤꯕ ꯃꯤꯐꯝ ꯑꯗꯨꯅ ꯅꯦꯁꯅꯦꯜ ꯍꯥꯏꯋꯦꯁꯤꯡꯗ ꯐ꯭ꯔꯤ ꯃꯨꯚꯃꯦꯟ ꯂꯩꯍꯟꯕ ꯂꯩꯍꯟꯗꯕꯒꯤ ꯃꯇꯥꯡꯗ ꯃꯤꯐꯝ ꯑꯗꯨꯗ ꯈꯟꯅꯈꯤ꯫ ꯅꯦꯁꯅꯦꯜ ꯍꯥꯏꯋꯦꯁꯤꯡ ꯑꯁꯤꯗ ꯀꯨꯀꯤ-ꯖꯣ ꯀꯥꯡꯕꯨꯅ ꯑꯊꯤꯡꯕ ꯄꯤꯕ ꯂꯩꯇꯦ, ꯃꯔꯝ ꯑꯁꯤꯅ ꯃꯁꯤꯗ ꯐ꯭ꯔꯤ ꯃꯨꯚꯃꯦꯟ ꯇꯧꯍꯟꯕ ꯇꯧꯍꯟꯗꯕꯒꯤ ꯃꯇꯥꯡꯗ ꯈꯟꯅꯕꯒꯤ ꯊꯣꯏꯅ ꯃꯊꯧ ꯇꯥꯗꯦ ꯍꯥꯏꯅ ꯐꯣꯡꯗꯣꯛꯅꯈꯤ ꯍꯥꯏꯔꯤ꯫ ꯃꯤꯐꯝ ꯑꯗꯨꯗ ꯍꯥꯟꯅꯗꯒꯤ ꯂꯩꯔꯛꯂꯕ ꯀꯨꯀꯤ-ꯖꯣꯁꯤꯡꯒꯤ ꯑꯣꯏꯕ ꯉꯝꯈꯩ ꯑꯃ ꯂꯩꯔꯛꯂꯤꯕ ꯑꯁꯤꯗ ꯑꯍꯣꯡꯕ ꯂꯩꯍꯟꯗꯅꯕ ꯈꯟꯅꯕ ꯇꯥꯟꯅꯕꯒ ꯂꯣꯏꯅꯅ ꯁꯁꯄꯦꯟꯁꯟ ꯑꯣꯐ ꯑꯣꯄꯔꯦꯁꯟ, ꯁꯨ ꯁꯥꯡꯗꯣꯛꯄ ꯅꯠꯇ꯭ꯔꯒ ꯁꯥꯡꯗꯣꯛꯇꯕꯒꯤ ꯃꯇꯥꯡꯗꯗꯤ ꯃꯤꯐꯝ ꯑꯗꯨꯅ ꯈꯟꯅꯈꯤꯗꯦ ꯍꯥꯏꯔꯤ꯫ ꯉꯔꯥꯡꯒꯤ ꯃꯤꯐꯝ ꯑꯗꯨꯒꯤ ꯃꯇꯨꯡꯗ ꯇꯦꯡꯅꯧꯄꯜ, ꯆꯥꯟꯗꯦꯜ, ꯆꯨꯔꯆꯥꯟꯄꯨꯔ ꯌꯥꯎꯅ ꯃꯐꯝ ꯀꯌꯥꯗ ꯃꯤꯐꯝ ꯄꯥꯡꯊꯣꯛꯅꯕ ꯃꯇꯨꯡꯗ ꯑꯔꯣꯏꯕ ꯃꯤꯐꯝ ꯑꯃ ꯄꯥꯡꯊꯣꯛꯇꯨꯅ ꯆꯠꯅꯕ ꯌꯥꯕ ꯋꯥꯔꯦꯞ ꯑꯃ ꯂꯧꯒꯅꯤ ꯍꯥꯏꯕ ꯋꯥꯐꯝꯁꯨ ꯄꯥꯎꯒꯤ ꯂꯤꯈꯨꯟ ꯑꯁꯤꯅ ꯃꯈꯥ ꯇꯥꯈꯤ꯫ ꯃꯔꯝ ꯆꯥꯗꯅ ꯄꯥꯏꯕ ꯚꯣꯇꯔ ꯀꯥꯔꯗ ꯂꯧꯊꯣꯛꯅꯕ ꯀꯥꯡꯄꯣꯛꯄꯤꯗ ꯃꯤꯐꯝ ꯄꯥꯡꯊꯣꯛꯈ꯭ꯔꯦ꯫ ꯃꯤꯐꯝ ꯑꯗꯨꯗ ꯁꯔꯨꯛ ꯌꯥꯕ BJP ꯑꯃꯗꯤ ꯀꯣꯡꯒ꯭ꯔꯦꯁ ꯄꯥꯔꯇꯤꯒꯤ ꯀꯨꯀꯤ ꯂꯨꯆꯤꯡꯕꯁꯤꯡ ꯃꯩ ꯍꯧꯅ ꯁꯥꯎꯈ꯭ꯔꯦ꯫ ꯂꯩꯕꯥꯛ ꯁꯤꯟꯕ ꯊꯨꯡꯅ ꯆꯠꯅꯒꯅꯤ ꯍꯥꯏꯔꯤꯕ ꯌꯨꯝꯊꯣꯡ ꯈꯨꯗꯤꯡ ꯆꯪꯗꯨꯅ ꯃꯔꯝ ꯆꯥꯗꯅ ꯄꯥꯏꯕ ꯚꯣꯇꯔ ꯀꯥꯔꯗꯁꯤꯡ ꯂꯧꯊꯣꯛꯅꯕꯒꯤ ꯈꯣꯡꯊꯥꯡ ꯑꯃ ꯑꯣꯏꯅ ꯆꯤꯐ ꯏꯂꯦꯛꯇꯣꯔꯦꯜ ꯑꯣꯐꯤꯁꯥꯔꯅ ꯄꯤꯔꯛꯄ ꯗꯥꯏꯔꯦꯛꯇꯤꯚꯀꯤ ꯃꯇꯨꯡ ꯏꯟꯅ ꯀꯥꯡꯄꯣꯛꯄꯤ ꯗꯤꯁꯇ꯭ꯔꯤꯛ ꯑꯦꯗꯃꯤꯅꯤꯁꯇ꯭ꯔꯦꯁꯟꯅ ꯑꯅꯧꯕ ꯏꯂꯦꯛꯇꯣꯔꯦꯜ ꯔꯣꯜꯒꯤ ꯃꯇꯥꯡꯗ ꯁ꯭ꯄꯦꯁꯦꯜ ꯏꯟꯇꯦꯟꯁꯤꯚ ꯔꯤꯚꯤꯖꯟ ꯆꯠꯊꯅꯕ, ꯄꯣꯂꯤꯡ ꯁ꯭ꯇꯦꯁꯟꯁꯤꯡ ꯅꯧꯅ ꯔꯦꯁꯅꯦꯂꯥꯏꯖ ꯇꯧꯅꯕ ꯑꯃꯗꯤ ꯕꯨꯊ ꯂꯦꯚꯦꯜ ꯑꯦꯖꯦꯟꯠꯁꯤꯡ ꯅꯧꯅ ꯍꯥꯞꯅꯕ ꯃꯔꯨꯑꯣꯏꯕ ꯃꯤꯐꯝ ꯄꯥꯡꯊꯣꯛꯇꯨꯅ ꯈꯟꯅꯈ꯭ꯔꯦ꯫ ꯀꯥꯡꯄꯣꯛꯄꯤ ꯗꯤꯁꯇ꯭ꯔꯤꯛꯀꯤ DC conference ꯍꯣꯜꯗ ꯗꯤꯄꯨꯇꯤ ꯀꯃꯤꯁꯅꯔ ꯑꯃꯗꯤ ꯗꯤꯁꯇ꯭ꯔꯤꯛ ꯏꯂꯦꯛꯁꯟ ꯑꯣꯐꯤꯁꯥꯔ ꯃꯍꯦꯁ ꯆꯧꯙꯨꯔꯤ IASꯅ ꯑꯣꯟꯂꯥꯏꯟꯒꯤ ꯈꯨꯠꯊꯥꯡꯗ ꯚꯔꯆꯨꯑꯦꯜ ꯑꯣꯏꯅ ꯆꯦꯌꯔ ꯂꯧꯗꯨꯅ ꯃꯔꯝ ꯆꯥꯗꯅ ꯚꯣꯇꯔ ꯀꯥꯔꯗ ꯄꯥꯏꯕ ꯈꯟꯗꯣꯛꯇꯨꯅ ꯑꯅꯧꯕ ꯏꯂꯦꯛꯇꯣꯔꯦꯜ ꯔꯣꯜ ꯁꯦꯝꯅꯕ ꯄꯥꯡꯊꯣꯛꯈꯤꯕ ꯃꯤꯐꯝ ꯑꯗꯨꯗ ꯀꯥꯡꯄꯣꯛꯄꯤ ꯗꯤꯁꯇ꯭ꯔꯤꯛꯇ ꯂꯩꯕ political party Indian National Congress, INC, Bharatiya Janata Party, BJP ꯑꯃꯗꯤ ꯀꯨꯀꯤ ꯄꯤꯄꯜꯁ ꯑꯦꯂꯥꯌꯟꯁ, KPIꯒꯤ ꯂꯨꯆꯤꯡꯕ ꯑꯃꯁꯨꯡ ꯗꯤꯁꯇ꯭ꯔꯤꯛ ꯑꯁꯤꯒꯤ ꯁꯦꯅꯤꯌꯔ ꯑꯣꯐꯤꯁꯤꯌꯦꯜꯁꯤꯡꯁꯨ ꯁꯔꯨꯛ ꯌꯥꯈꯤ꯫ ꯃꯤꯐꯝ ꯑꯗꯨꯗ DEO Mahesh Chaudhuri IASꯅ ꯂꯩꯕꯥꯛ ꯑꯁꯤꯗ ꯐꯦꯌꯔ ꯏꯂꯦꯛꯁꯟ ꯄꯥꯡꯊꯣꯛꯅꯕꯒꯤ ꯄꯥꯟꯗꯝꯗ ꯏꯂꯦꯛꯁꯟ ꯀꯃꯤꯁꯟ ꯑꯣꯐ ꯏꯟꯗꯤꯌꯥꯅ ꯄꯥꯏꯈꯠꯂꯛꯂꯤꯕ ꯁ꯭ꯄꯦꯁꯦꯜ ꯏꯟꯇꯦꯟꯁꯤꯚ ꯔꯤꯚꯤꯖꯟ ꯅꯤꯌꯝ ꯆꯨꯝꯅ ꯄꯥꯡꯊꯣꯛꯇꯨꯅ ꯑꯆꯨꯝꯕ ꯏꯂꯦꯛꯇꯣꯔꯦꯜ ꯔꯣꯜ ꯁꯦꯝꯅꯅꯕꯒꯤ ꯃꯔꯨꯑꯣꯏꯕ ꯑꯃꯗꯤ ꯇꯉꯥꯏꯐꯗꯕꯁꯤꯡ ꯑꯗꯨꯒꯤ ꯃꯇꯥꯡꯗ ꯁꯟꯗꯣꯛꯅ ꯍꯥꯏꯈꯤ꯫ ꯃꯤꯐꯝ ꯑꯗꯨꯗ ꯁꯔꯨꯛ ꯌꯥꯔꯤꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯂꯨꯆꯤꯡꯕꯁꯤꯡꯗꯁꯨ ꯂꯩꯉꯥꯛꯅ ꯄꯥꯏꯈꯠꯂꯛꯀꯗꯧꯔꯤꯕ ꯑꯅꯧꯕ ꯈꯣꯡꯊꯥꯡ ꯑꯁꯤꯗ ꯃꯄꯨꯡ ꯐꯥꯅ ꯁꯧꯒꯠꯇꯨꯅ ꯁꯔꯨꯛ ꯌꯥꯕꯒ ꯂꯣꯏꯅꯅ ꯍꯤꯔꯝ ꯑꯁꯤꯒꯤ ꯃꯇꯥꯡꯗ ꯗꯤꯁꯇ꯭ꯔꯤꯛ ꯑꯁꯤꯗ ꯂꯩꯔꯤꯕ ꯃꯤꯌꯥꯝꯗ ꯑꯦꯋꯥꯔꯅꯦꯁ ꯄꯤꯅꯕ DEOꯅ ꯑꯥꯄꯤꯜ ꯇꯧꯈꯤ꯫ ꯃꯤꯐꯝ ꯑꯗꯨꯗ ꯃꯈꯥ ꯇꯥꯅ ꯗꯤꯁꯇ꯭ꯔꯤꯛ ꯑꯣꯊꯣꯔꯤꯇꯤꯒꯤ ꯃꯥꯏꯀꯩꯗꯒꯤ ꯚꯣꯇꯔ ꯗꯤꯀ꯭ꯂꯥꯔꯦꯁꯟꯒ ꯃꯔꯤ ꯂꯩꯅꯕ ꯗꯣꯀꯨꯃꯦꯟ ꯑꯃꯁꯨꯡ ꯏꯂꯦꯛꯁꯟꯒ ꯃꯔꯤ ꯂꯩꯅꯕ ꯁꯖꯦꯁꯟꯁꯤꯡ ꯄꯣꯂꯤꯇꯤꯀꯦꯜ ꯄꯥꯔꯇꯤꯁꯤꯡꯗ ꯄꯤꯔꯛꯅꯕꯁꯨ ꯈꯪꯍꯟꯈꯤ꯫ ꯀꯥꯡꯄꯣꯛꯄꯤ ꯗꯤꯁꯇ꯭ꯔꯤꯛ ꯃꯅꯨꯡꯗ ꯂꯩꯔꯤꯕ ꯑꯦꯁꯦꯝꯕ꯭ꯂꯤ ꯀꯟꯁꯇꯤꯇ꯭ꯋꯦꯟꯁꯤ 50, ꯀꯥꯡꯄꯣꯛꯄꯤ 51 ꯁꯥꯏꯇꯨ ꯑꯃꯗꯤ 46 ꯁꯥꯏꯀꯨꯜꯗ ꯅꯧꯅ ꯚꯣꯇꯔ ꯚꯦꯔꯤꯐꯤꯀꯦꯁꯟ ꯑꯃꯁꯨꯡ ꯃꯦꯅꯦꯖꯃꯦꯟꯠꯀꯤ ꯕꯨꯊ ꯂꯦꯚꯦꯜ ꯑꯦꯖꯦꯟꯠꯁꯤꯡ ꯍꯥꯞꯅꯕꯁꯨ ꯈꯟꯅꯈꯤ꯫ ꯅꯥꯀꯜ ꯑꯃꯔꯣꯝꯗ ꯄ꯭ꯔꯦꯁꯅ ꯐꯪꯕ ꯄꯥꯎ ꯑꯃꯒꯤ ꯃꯇꯨꯡ ꯏꯟꯅ ꯃꯔꯝ ꯆꯥꯗꯅ ꯚꯣꯇꯔ ꯀꯥꯔꯗ ꯄꯥꯏꯔꯤꯕꯁꯤꯡ ꯂꯧꯊꯣꯛꯇꯨꯅ ꯑꯅꯧꯕ ꯏꯂꯦꯛꯇꯣꯔꯦꯜ ꯔꯣꯜ ꯑꯃ ꯁꯦꯝꯗꯨꯅ ꯂꯩꯕꯥꯛ ꯑꯁꯤꯗ ꯐꯦꯌꯔ ꯏꯂꯦꯛꯁꯟ ꯄꯥꯡꯊꯣꯛꯅꯕ ꯏꯂꯦꯛꯁꯟ ꯀꯃꯤꯁꯟ ꯑꯣꯐ ꯏꯟꯗꯤꯌꯥꯅ ꯄꯥꯏꯈꯠꯂꯛꯂꯤꯕ ꯂꯧꯈꯠꯂꯤꯕ ꯈꯣꯡꯊꯥꯡ ꯑꯁꯤꯗ ꯃꯅꯤꯄꯨꯔꯗ ꯂꯩꯔꯤꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯒꯤ ꯂꯨꯆꯤꯡꯕꯁꯤꯡ ꯈꯣꯏꯗꯧ ꯊꯤꯠꯄ ꯍꯥꯏꯕꯗꯨ ꯑꯣꯏꯔꯦ꯫ ꯍꯧꯈꯤꯕ ꯆꯍꯤ 2023ꯒꯤ ꯃꯦ 3ꯗꯒꯤ ꯍꯧꯔꯛꯈꯤꯕ ꯃꯅꯤꯄꯨꯔꯒꯤ ꯏꯔꯥꯡ ꯑꯁꯤꯗ ꯁ꯭ꯇꯦꯠ ꯑꯁꯤꯗ ꯂꯩꯔꯤꯕ ꯂꯩꯕꯥꯛ ꯃꯤꯌꯥꯝꯅ ꯀꯨꯀꯤ ꯅꯥꯔꯀꯣ ꯇꯦꯔꯣꯔꯤꯁ ꯏꯂꯤꯒꯦꯜ ꯏꯃꯤꯒ꯭ꯔꯦꯟꯠꯁꯤꯡꯅ ꯑꯇꯝꯅꯅ ꯁꯤꯟꯕ ꯈꯨꯖꯤꯜ ꯊꯧꯔꯥꯡꯅ ꯊꯣꯛꯍꯟꯕ ꯏꯔꯥꯡꯅꯤ꯫ ꯁ꯭ꯇꯦꯠ ꯑꯁꯤꯗ ꯅꯦꯁꯅꯦꯜ ꯔꯦꯖꯤꯁꯇꯔ ꯑꯣꯐ ꯁꯤꯇꯤꯖꯦꯟ ꯄꯥꯡꯊꯣꯛꯇꯨꯅ ꯏꯂꯤꯒꯦꯜ ꯏꯃꯤꯒ꯭ꯔꯦꯟꯠꯁꯤꯡ ꯇꯛꯊꯣꯛꯈꯤꯒꯗꯕꯅꯤ ꯍꯥꯏꯅ ꯁꯦꯟꯇ꯭ꯔꯦꯜ ꯒꯚꯔꯟꯃꯦꯟꯠꯗ ꯇꯛꯁꯤꯟꯗꯨꯅ ꯂꯩꯔꯤꯉꯩ, ꯀꯥꯡꯄꯣꯛꯄꯤꯗ ꯄꯥꯡꯊꯣꯛꯈꯤꯕ ꯃꯤꯐꯝ ꯑꯗꯨꯗ ꯑꯥꯙꯥꯔ ꯀꯥꯔꯗꯅ ꯑꯅꯧꯕ ꯚꯣꯇꯔ ꯁꯦꯝꯕꯗ ꯆꯠꯅꯔꯣꯏ ꯍꯥꯏꯕ ECIꯅ ꯄꯤꯕ ꯏꯟꯁꯇ꯭ꯔꯛꯁꯟ ꯑꯗꯨ ꯗꯤꯁꯇ꯭ꯔꯤꯛ ꯑꯣꯊꯣꯔꯤꯇꯤꯒꯤ ꯃꯥꯏꯀꯩꯗꯒꯤ ꯄꯨꯊꯣꯔꯛꯄꯗꯒꯤ ꯃꯤꯐꯝ ꯑꯗꯨꯗ ꯁꯔꯨꯛ ꯌꯥꯔꯤꯕ BJP, Congress ꯑꯃꯗꯤ KPAꯒꯤ ꯂꯨꯆꯤꯡꯕꯁꯤꯡꯅ ꯑꯀꯟꯕ ꯃꯑꯣꯡꯗ ꯌꯥꯅꯤꯡꯗꯕ ꯐꯣꯡꯗꯣꯔꯛꯈꯤ ꯍꯥꯏꯔꯤ꯫ PR ꯁꯥꯡꯗꯣꯛꯄꯒꯤ ꯄꯨꯡ 2 ꯆꯨꯝꯅ ꯈꯟꯅꯒꯗꯧꯔꯤ꯫ ꯃꯅꯤꯄꯨꯔꯗ ꯍꯧꯖꯤꯛ ꯂꯩꯔꯤꯕ ꯄ꯭ꯔꯁꯤꯗꯦꯟꯠ ꯔꯨꯜ ꯂꯩꯉꯥꯛ ꯑꯁꯤꯒꯤ ꯃꯇꯝ ꯑꯥꯒꯁ 13ꯗ ꯂꯣꯏꯔꯒꯗꯕꯅ ꯃꯈꯥ ꯇꯥꯅ ꯁꯥꯡꯗꯣꯛꯄꯒꯤ ꯑꯌꯥꯕ ꯂꯧꯅꯕ ꯄꯥꯔꯂꯤꯌꯥꯃꯦꯟꯠꯇ ꯈꯟꯅꯅꯕꯒꯤꯗꯃꯛ ꯔꯥꯖ꯭ꯌ ꯁꯚꯥꯅ ꯄꯨꯡ 2ꯒꯤ ꯃꯇꯝ ꯄꯤꯈ꯭ꯔꯦ꯫ ꯆꯍꯤ ꯑꯁꯤꯒꯤ ꯑꯥꯒꯁ 13ꯗꯒꯤ ꯃꯈꯥ ꯇꯥꯅ ꯊꯥ 6 ꯑꯃꯒ ꯁ꯭ꯇꯦꯠ ꯑꯁꯤꯗ ꯄ꯭ꯔꯁꯤꯗꯦꯟꯠ ꯔꯨꯜ ꯁꯥꯡꯗꯣꯛꯅꯕꯒꯤ ꯔꯤꯖꯣꯂꯨꯁꯟ ꯑꯃ ꯄꯨꯊꯣꯛꯅꯕ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯔꯥꯖ꯭ꯌ ꯁꯚꯥꯗ ꯅꯣꯇꯤꯁ ꯄꯤꯁꯤꯟꯈ꯭ꯔꯕ ꯃꯇꯨꯡ, ꯃꯁꯤꯕꯨ ꯑꯦꯖꯦꯟꯗꯥ ꯑꯣꯏꯅ ꯈꯟꯅꯅꯕ ꯔꯥꯖ꯭ꯌ ꯁꯚꯥꯅ ꯂꯧꯈꯠꯂꯛꯈꯤꯕꯅꯤ꯫ ꯃꯅꯤꯄꯨꯔꯗ ꯄ꯭ꯔꯁꯤꯗꯦꯟꯠ ꯔꯨꯜ ꯁꯥꯡꯗꯣꯛꯄꯒꯤ ꯍꯥꯎꯁ ꯑꯅꯤꯃꯛꯀꯤ ꯑꯌꯥꯕ ꯂꯧꯅꯕ ꯄꯨꯊꯣꯔꯛꯀꯗꯧꯔꯤꯕ ꯔꯤꯖꯣꯂꯨꯁꯟ ꯑꯁꯤ ꯆꯠꯂꯤꯕ ꯆꯌꯣꯜ ꯑꯁꯤꯒꯤ ꯃꯅꯨꯡꯗ ꯈꯟꯅꯔꯕ ꯌꯥꯏ꯫ ꯑꯗꯨꯝ ꯑꯣꯏꯅꯃꯛ, ꯀꯔꯤ ꯅꯨꯃꯤꯠꯇ ꯈꯟꯅꯒꯗꯒꯦ ꯍꯥꯏꯕ ꯆꯞ ꯆꯥꯅ ꯍꯥꯏꯕ ꯉꯝꯗ꯭ꯔꯤ꯫ ꯔꯤꯖꯣꯂꯨꯁꯟ ꯑꯁꯤ ꯈꯟꯅꯅꯕꯒꯤꯗꯃꯛ ꯄꯨꯡ 2ꯒꯤ ꯃꯇꯝ ꯄꯤꯕꯒꯤ ꯋꯥꯐꯝ ꯌꯥꯎꯕ ꯔꯥꯖ꯭ꯌ ꯁꯚꯥꯒꯤ ꯑꯦꯗꯚꯥꯏꯖꯔꯤ ꯀꯃꯤꯇꯤꯒꯤ ꯐꯤꯔꯦꯞ ꯑꯗꯨ ꯔꯥꯖ꯭ꯌ ꯁꯚꯥꯒꯤ ꯗꯤꯄꯨꯇꯤ ꯆꯤꯌꯔꯃꯦꯟ ꯍꯔꯤ ꯕꯟꯁꯅ ꯂꯥꯎꯊꯣꯛꯈꯤꯕꯅꯤ꯫ ꯄꯟꯕ ꯌꯥꯕꯗꯤ, ꯃꯃꯥꯡꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯄꯤꯁꯤꯜꯂꯛꯈꯤꯕ ꯅꯣꯇꯤꯁ ꯑꯗꯨ ꯔꯥꯖ꯭ꯌ ꯁꯚꯥꯗ ꯑꯦꯗꯃꯤꯠ ꯇꯧꯈꯤꯕꯅꯤ꯫ ꯍꯥꯎꯁꯅ ꯑꯦꯗꯃꯤꯠ ꯇꯧꯈ꯭ꯔꯕ ꯔꯤꯖꯣꯂꯨꯁꯟ ꯑꯗꯨꯗ ꯄꯜꯂꯤꯕꯗꯤ, ꯀꯨꯝꯖꯥ 2025ꯀꯤ ꯐꯦꯕ꯭ꯔꯨꯋꯥꯔꯤ 13ꯗ ꯀꯟꯁꯇꯤꯇ꯭ꯌꯨꯁꯟꯒꯤ ꯑꯥꯔꯇꯤꯀꯜ 356ꯀꯤ ꯃꯈꯥꯗ ꯄ꯭ꯔꯁꯤꯗꯦꯟꯠꯅ ꯆꯠꯅꯔꯦ ꯍꯥꯏꯅ ꯂꯥꯎꯊꯣꯛꯈ꯭ꯔꯕ ꯄ꯭ꯔꯣꯀ꯭ꯂꯦꯃꯦꯁꯟ ꯑꯗꯨ ꯑꯥꯒꯁ 13ꯗꯒꯤ ꯃꯈꯥ ꯇꯥꯅ ꯊꯥ 6 ꯑꯃꯒ ꯁꯥꯡꯗꯣꯛꯅꯕ ꯍꯥꯎꯁꯅ ꯑꯌꯥꯕ ꯄꯤꯔꯦ ꯍꯥꯏꯕꯁꯤꯅꯤ꯫ BJPꯅ ꯃꯅꯤꯄꯨꯔꯗ ꯑꯅꯧꯕ ꯒꯚꯔꯟꯃꯦꯟꯠ ꯁꯦꯝꯅꯕ ꯑꯀꯟꯕ ꯃꯑꯣꯡꯗ ꯍꯣꯠꯅꯕꯒ ꯂꯣꯏꯅꯅ ꯃꯩꯇꯩ ꯑꯃꯁꯨꯡ ꯅꯥꯒꯥ MLAꯁꯤꯡꯅ ꯊꯥ ꯀꯌꯥ ꯆꯨꯞꯅ ꯀꯦꯝꯄꯦꯟ ꯆꯠꯊꯗꯨꯅ ꯂꯥꯛꯄꯅꯤ꯫ ꯃꯅꯤꯄꯨꯔꯗ ꯄ꯭ꯔꯁꯤꯗꯦꯟꯠ ꯔꯨꯜ ꯑꯁꯤ ꯆꯍꯤ ꯑꯁꯤꯒꯤ ꯐꯦꯕ꯭ꯔꯨꯋꯥꯔꯤ 13ꯗꯒꯤ ꯃꯇꯝ ꯑꯗꯨꯒꯤ ꯆꯤꯐ ꯃꯤꯅꯤꯁꯇꯔ N ꯕꯤꯔꯦꯟꯅ ꯐꯦꯕ꯭ꯔꯨꯋꯥꯔꯤ 9ꯗ ꯐꯝ ꯊꯥꯗꯣꯛꯈ꯭ꯔꯕ ꯃꯇꯨꯡꯗ ꯊꯝꯂꯛꯈꯤꯕꯅꯤ꯫ ꯅꯝꯕꯣꯜ ꯑꯃꯗꯤ ꯑꯀꯣꯏꯕꯗ ꯑꯣꯟꯂꯥꯏꯟ ꯁꯣꯄꯤꯡ ꯁꯦꯟꯇꯔ ꯑꯃꯠꯇ ꯍꯥꯡꯕ ꯌꯥꯔꯣꯏ ꯍꯥꯏꯅ ꯁꯤꯟꯊꯥ ꯂꯨꯞꯅ ꯐꯣꯡꯗꯣꯛꯈ꯭ꯔꯦ꯫ ꯅꯝꯕꯣꯜ ꯑꯃꯗꯤ ꯑꯀꯣꯏꯕꯗ ꯄꯣꯠꯐꯝ ꯐꯝꯂꯤꯕ ꯗꯨꯀꯥꯟ ꯇꯧꯔꯤꯕꯁꯤꯡ ꯁꯦꯟꯖꯥꯎ ꯄꯥꯏꯕ ꯃꯤ ꯈꯔꯅ ꯑꯄꯤꯛꯄ ꯀꯔꯕꯥꯔ ꯇꯧꯗꯨꯅ ꯌꯨꯝ ꯄꯨꯔꯤꯕꯁꯤꯡꯒꯤ ꯌꯦꯡꯗꯅ ꯑꯣꯟꯂꯥꯏꯟ ꯁꯣꯄꯤꯡ ꯁꯦꯟꯇꯔ ꯍꯥꯡꯂꯒ ꯑꯄꯤꯛꯄ ꯀꯔꯕꯥꯔ ꯇꯧꯔꯤꯕꯁꯤꯡ ꯃꯨꯠꯊꯠꯅꯕ ꯍꯣꯠꯅꯔꯛꯂꯤꯕ ꯑꯁꯤ ꯈꯨꯗꯛꯇ ꯂꯦꯞꯀꯗꯕꯅꯤ꯫ ꯁꯦꯟꯇꯔ ꯍꯥꯡꯕ ꯇꯥꯔꯕꯁꯨ ꯅꯝꯕꯣꯜ ꯕꯖꯥꯔꯗꯒꯤ ꯀꯤꯂꯣꯃꯤꯇꯔ 4-5ꯒꯤ ꯋꯥꯡꯃꯗ ꯍꯥꯡꯒꯗꯕꯅꯤ ꯍꯥꯏꯅ ꯐꯣꯡꯗꯣꯛꯈ꯭ꯔꯦ꯫ ꯋꯥꯐꯝ ꯑꯁꯤ ꯉꯔꯥꯡ ꯅꯝꯕꯣꯜ ꯀꯩꯊꯦꯜ ꯑꯄꯨꯟꯕ, ꯂꯨꯛꯃꯥꯏ ꯁꯤꯟꯊꯥ ꯂꯨꯞ ꯑꯃꯗꯤ ꯅꯝꯕꯣꯜ ꯕꯖꯥꯔꯗ ꯗꯨꯀꯥꯟ ꯐꯝꯂꯤꯕꯁꯤꯡꯅ ꯁꯤꯟꯗꯨꯅ ꯅꯝꯕꯣꯜ ꯀꯩꯊꯦꯜ ꯂꯥꯏꯔꯦꯝꯕꯤ ꯃꯃꯥꯡꯗ ꯄꯥꯡꯊꯣꯛꯄ ꯄꯥꯎꯒꯤ ꯃꯤꯐꯝ ꯑꯃꯗ ꯗꯨꯀꯥꯟꯗꯥꯔ ꯊꯧꯅꯥꯎꯖꯝ ꯂꯛꯁꯥꯍꯦꯕꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯆꯥꯎꯈꯠ ꯂꯝꯕꯤꯗ ꯍꯤꯗꯥꯟꯅꯔꯛꯂꯤꯕ ꯃꯇꯝ ꯑꯁꯤꯗ ꯅꯝꯕꯣꯜ ꯕꯖꯥꯔꯗ ꯀꯩꯊꯦꯜ ꯐꯝꯗꯨꯅ ꯑꯃꯗꯤ ꯗꯨꯀꯥꯟ ꯇꯧꯗꯨꯅ ꯃꯇꯝ ꯀꯌꯥꯒꯤ ꯃꯃꯥꯡꯗꯒꯤ ꯌꯨꯝꯒꯤ ꯂꯩꯇ ꯂꯥꯏꯔ ꯃꯦꯟꯅꯗꯨꯅ ꯂꯩꯖꯔꯤꯕꯁꯤꯡ ꯑꯁꯤꯕꯨ ꯑꯣꯟꯂꯥꯏꯟ ꯁꯣꯄꯤꯡ ꯁꯦꯟꯇꯔ ꯍꯥꯡꯂꯒ ꯑꯀꯟꯕ ꯆꯩꯊꯦꯡ ꯑꯃ ꯄꯤꯔꯤꯕꯁꯤ ꯌꯥꯕ ꯉꯝꯂꯣꯏ꯫ ꯀꯔꯤꯒꯨꯝꯕ ꯍꯥꯡꯕ ꯇꯥꯔꯕꯁꯨ ꯅꯝꯕꯣꯜ ꯀꯩꯊꯦꯜ ꯑꯄꯨꯟꯕ, ꯂꯨꯛꯃꯥꯏ ꯁꯤꯟꯊꯥ ꯂꯨꯞ ꯑꯃꯗꯤ ꯗꯨꯀꯥꯟꯗꯥꯔꯁꯤꯡꯒ ꯇꯥꯟꯅꯔꯒ ꯍꯥꯡꯕꯤꯌꯨ꯫ ꯀꯔꯤꯒꯨꯝꯕ ꯈꯪꯍꯜꯂꯝꯗꯅ ꯍꯥꯡꯖꯤꯜꯂꯝꯂꯕꯗꯤ ꯃꯗꯨꯗ ꯊꯣꯛꯂꯛꯄ ꯑꯐ ꯐꯠꯇꯒꯤ ꯇꯦꯛꯆꯥꯛ ꯃꯁꯥ ꯃꯁꯥꯅ ꯄꯨꯒꯗꯕꯅꯤ ꯍꯥꯏꯔꯤ꯫ ꯗꯨꯀꯥꯟ ꯁꯥꯟꯗꯣꯛꯂꯤꯕ ꯃꯄꯨꯁꯤꯡꯅꯁꯨ ꯗꯨꯀꯥꯟ ꯚꯥꯔꯥꯒꯤ ꯈꯜꯂꯒ ꯑꯣꯟꯂꯥꯏꯟ ꯁꯣꯄꯤꯡ ꯁꯦꯟꯇꯔ ꯍꯥꯡꯒꯗꯕ ꯃꯤꯑꯣꯏꯗ ꯗꯨꯀꯥꯟ ꯁꯥꯟꯗꯣꯛꯄꯤꯒꯅꯨ꯫ ꯅꯝꯕꯣꯜ ꯀꯩꯊꯦꯜ ꯍꯤꯡꯍꯜꯂꯤꯕ ꯃꯤꯁꯤꯡꯒꯤ ꯈꯟꯕꯤꯌꯨ꯫ ꯅꯝꯕꯣꯜ ꯃ꯭ꯌꯨꯅꯤꯁꯤꯄꯥꯜ ꯀꯥꯎꯟꯁꯤꯜꯅꯁꯨ ꯑꯣꯟꯂꯥꯏꯟ ꯁꯣꯄꯤꯡ ꯁꯦꯟꯇꯔ ꯍꯥꯡꯕꯗ ꯑꯌꯥꯕ ꯄꯤꯕꯤꯒꯅꯨ ꯍꯥꯏꯅꯁꯨ ꯂꯛꯁꯥꯍꯦꯕꯅ ꯃꯈꯥ ꯇꯥꯅ ꯐꯣꯡꯗꯣꯛꯈꯤ꯫ ꯉꯁꯤ ꯈꯨꯃꯟ ꯂꯝꯄꯥꯛ ꯃꯦꯟ ꯁ꯭ꯇꯦꯗꯤꯌꯝꯗ ꯄꯥꯡꯊꯣꯛꯀꯗꯧꯔꯤꯕ 134ꯁꯨꯕ ꯗꯨꯔꯥꯟ ꯀꯞ ꯏꯅꯣꯒꯔꯦꯜ ꯃꯦꯆ ꯌꯦꯡꯕ ꯐꯪꯅꯅꯕꯒꯤꯗꯃꯛ ꯑꯣꯐꯤꯁꯁꯤꯡ, ꯑꯦꯖꯨꯀꯦꯁꯅꯦꯜ ꯏꯟꯁꯇꯤꯇ꯭ꯌꯨꯁꯟꯁꯤꯡ, Public Sector Undertaking, Corporation, Autonomous Bodies, Society and Commissionꯅꯆꯤꯡꯕ government of ꯃꯅꯤꯄꯨꯔꯒꯤ ꯃꯈꯥꯗ ꯂꯩꯕ ꯂꯣꯏꯁꯪꯁꯤꯡ ꯍꯥꯐ ꯍꯣꯂꯤꯗꯦ ꯂꯥꯎꯊꯣꯛꯈ꯭ꯔꯦ꯫ ꯆꯨꯔꯆꯥꯟꯄꯨꯔ ꯗꯤꯁꯇ꯭ꯔꯤꯛꯀꯤ ꯕꯦꯍꯥꯡ PSꯅ ꯀꯣꯟꯕ ꯑꯦꯜ ꯀꯥꯅꯟ ꯚꯤꯂꯦꯖꯇꯒꯤ ꯗ꯭ꯔꯒ ꯇ꯭ꯔꯥꯐꯤꯀꯔ ꯀꯨꯀꯤ ꯑꯍꯨꯝ ꯐꯥꯔꯦ꯫ ꯐꯥꯔꯕꯁꯤꯡ ꯑꯗꯨꯗꯤ ꯒꯤꯟꯃꯥꯡ ꯍꯥꯎꯀꯤꯞ, ꯆꯍꯤ 40, ꯍꯦꯡꯀꯣꯠ ꯚꯤꯂꯦꯖ, ꯆꯨꯔꯆꯥꯟꯄꯨꯔ, ꯁꯥꯏꯈꯣꯂꯦꯟ, ꯆꯍꯤ 45, ꯀꯤꯞꯒꯦꯟ ꯕꯦꯡ, ꯆꯨꯔꯆꯥꯟꯄꯨꯔ ꯑꯃꯗꯤ ꯂꯥꯜꯖꯣꯏ ꯕꯥꯏꯐꯩ, ꯆꯍꯤ 52, ꯉꯥꯊꯥꯜ ꯚꯤꯂꯦꯖ, ꯆꯨꯔꯆꯥꯟꯄꯨꯔꯅꯤ꯫ ꯃꯈꯣꯏꯗꯒꯤ ꯆꯥꯎꯔꯥꯛꯅ 2.595 kg ꯑꯣꯏꯒꯗꯕ ꯍꯦꯔꯣꯏꯟ ꯁꯣꯞ ꯀꯦꯁ 269 ꯑꯃꯗꯤ ꯃꯣꯕꯥꯏꯜ ꯐꯣꯟ ꯑꯍꯨꯝ ꯐꯪꯂꯦ ꯍꯥꯏꯔꯤ꯫ ꯀꯨꯀꯤꯒꯤ ꯏꯅꯣꯒꯔꯦꯁꯟ ꯐꯥꯎꯟꯗꯦꯁꯟ ꯁ꯭ꯇꯣꯟ ꯐꯛꯀꯥꯏꯈ꯭ꯔꯦ꯫ ꯃꯁꯤꯒꯤ ꯃꯦꯟ ꯔꯤꯖꯟꯗꯤ KNF, KNO, ꯁꯨꯅ ꯍꯥꯏꯔꯤꯕ ꯂꯝꯕꯤꯗ ꯇꯦꯛꯁ ꯂꯧꯔꯤꯕ ꯑꯁꯤꯗ ꯁꯨ ꯅꯠꯇꯕ UKNAꯅ ꯂꯝꯕꯤ ꯑꯁꯤ ꯀꯟꯇ꯭ꯔꯣꯜ ꯇꯧꯕ ꯄꯥꯝꯃꯤ꯫ ꯃꯔꯝꯗꯤ ꯃꯁꯤꯗ ꯑꯆꯧꯕ ꯁꯦꯟꯐꯝꯗ ꯑꯆꯠ ꯑꯋꯣꯡ ꯇꯧꯔꯤꯕꯁꯤꯡꯗꯒꯤ ꯒꯥꯔꯤꯁꯤꯡꯗꯒꯤ ꯇꯦꯛꯁ ꯂꯧꯔꯤ꯫ ꯁꯦꯜꯒꯤ ꯑꯣꯏꯕ ꯋꯥꯐꯝꯅꯤꯅ ꯃꯈꯣꯏ ꯃꯁꯦꯜ ꯅꯤꯡꯉꯥꯏ ꯁꯪꯗꯥꯅꯔꯛꯄꯗꯒꯤ ꯊꯣꯛꯈꯤꯕꯅꯤ ꯍꯥꯏꯔꯤ꯫ NIAꯅ ꯊꯥ ꯑꯃꯒꯤ ꯃꯅꯨꯡꯗ ꯆꯥꯔꯖ ꯁꯤꯠ ꯊꯥꯡꯒꯠꯂꯛꯇ꯭ꯔꯕꯗꯤ ꯖꯨꯗꯤꯁꯤꯌꯦꯜ ꯑꯦꯛꯁꯟ ꯂꯧꯔꯒꯅꯤ ꯍꯥꯏꯅ ꯍꯥꯏ ꯀꯣꯔꯠꯅ ꯐꯣꯡꯗꯣꯛꯈ꯭ꯔꯦ꯫ ꯃꯃꯥꯡ ꯆꯍꯤ 2024ꯒꯤ ꯅꯕꯦꯝꯕꯔ ꯊꯥꯗ ꯖꯤꯔꯤꯕꯥꯝꯗ ꯄꯤꯛꯂꯤꯕ ꯑꯉꯥꯡ ꯑꯍꯨꯝ ꯌꯥꯎꯅ ꯄꯨꯟꯅ ꯃꯤꯑꯣꯏ ꯇꯔꯨꯛ ꯐꯥꯗꯨꯅ ꯄꯨꯈ꯭ꯔꯕ ꯃꯇꯨꯡ ꯇꯝꯊꯤꯅ ꯍꯥꯠꯈꯤꯕ ꯃꯤꯍꯥꯠ ꯑꯁꯤꯒꯤ ꯃꯇꯥꯡꯗ ꯊꯥ ꯑꯃꯒꯤ ꯃꯅꯨꯡꯗ ꯆꯥꯔꯖ ꯁꯤꯠ ꯊꯥꯡꯒꯠꯂꯛꯅꯕ ꯍꯥꯏ ꯀꯣꯔꯠ ꯑꯣꯐ ꯃꯅꯤꯄꯨꯔꯅ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯗ ꯃꯇꯝ ꯊꯥꯈ꯭ꯔꯦ꯫ ꯀꯔꯤꯒꯨꯝꯕ ꯍꯥꯏꯔꯤꯕ ꯃꯇꯝ ꯑꯁꯤꯒꯤ ꯃꯅꯨꯡꯗ ꯆꯥꯔꯖ ꯁꯤꯠ ꯊꯥꯡꯒꯠꯂꯛꯇ꯭ꯔꯕꯗꯤ NIAꯒꯤ ꯃꯊꯛꯇ ꯖꯨꯗꯤꯁꯤꯌꯦꯜ ꯑꯦꯛꯁꯟ ꯂꯧꯔꯒꯅꯤ ꯍꯥꯏꯅ ꯋꯥꯔꯅꯤꯡ ꯇꯧꯈ꯭ꯔꯦ꯫ ꯃꯤꯍꯥꯠ ꯑꯁꯤꯒ ꯃꯔꯤ ꯂꯩꯅꯅ ꯍꯥꯏ ꯀꯣꯔꯠ ꯑꯣꯐ ꯃꯅꯤꯄꯨꯔꯗ ꯃꯃꯥꯡ ꯆꯍꯤꯗ ꯊꯥꯔꯛꯈꯤꯕ PIL ꯑꯃꯒꯤ ꯃꯈꯥ ꯇꯥꯔꯛꯄ ꯃꯤꯁ ꯀꯦꯁ ꯑꯃꯒꯤ ꯃꯇꯥꯡꯗ ꯆꯤꯐ ꯖꯁꯇꯤꯁ ꯀꯦꯝꯄꯤꯌꯥ ꯁꯣꯃꯣꯁꯦꯈꯔ ꯑꯃꯁꯨꯡ ꯖꯁꯇꯤꯁ ꯑꯍꯟꯊꯦꯝ ꯕꯤꯃꯣꯜ ꯑꯅꯤꯒꯤ ꯗꯤꯕꯤꯖꯟ ꯕꯦꯟꯆꯇ ꯈꯟꯅꯕꯒ ꯂꯣꯏꯅꯅ ꯀꯣꯔꯠ ꯑꯁꯤꯅ ꯀꯦꯁ ꯑꯁꯤ ꯒ꯭ꯔꯦꯚ ꯑꯦꯟ ꯁꯣꯀꯤꯡ ꯑꯣꯏꯕ ꯊꯧꯗꯣꯛꯅꯤ ꯍꯥꯏꯅ ꯐꯣꯡꯗꯣꯛꯄꯒ ꯂꯣꯏꯅꯅ ꯕꯦꯟꯆ ꯑꯁꯤꯅ NIAꯅ ꯁꯕꯃꯤꯠ ꯇꯧꯔꯛꯈꯤꯕ ꯁꯤꯜ ꯇꯧꯕ ꯔꯤꯄꯣꯔꯠ ꯃꯈꯥ ꯇꯥꯅ ꯔꯦꯖꯤꯁꯇ꯭ꯔꯥꯔ ꯖꯦꯅꯔꯦꯜꯒꯤ ꯀꯁꯇꯗꯤꯗ ꯊꯝꯅꯅꯕ ꯑꯣꯔꯗꯔ ꯄꯤꯈꯤ꯫ ꯁꯣꯔꯥꯝ ꯇꯤꯀꯦꯟꯗ꯭ꯔꯖꯤꯠ ꯀꯧꯕ ꯃꯤꯑꯣꯏ ꯑꯃꯅ ꯊꯧꯗꯣꯛ ꯑꯁꯤꯒꯤ ꯑꯆꯨꯝꯕ ꯋꯥꯌꯦꯜ ꯃꯇꯝ ꯁꯥꯡꯅ ꯐꯪꯗꯅ ꯂꯩꯔꯤꯕ ꯑꯁꯤꯒꯤ ꯃꯇꯥꯡꯗ ꯍꯧꯖꯤꯛ NIAꯅ ꯊꯤꯒꯠꯄꯒꯤ ꯊꯕꯛ ꯆꯠꯊꯔꯤꯕ ꯑꯁꯤꯒꯤ ꯊꯕꯛ ꯌꯥꯡꯁꯤꯜꯍꯟꯅꯕ PIL ꯑꯗꯨ ꯊꯥꯔꯛꯈꯤꯕꯅꯤ꯫ ꯄꯤꯇꯤꯁꯅꯔꯒꯤ ꯃꯥꯏꯀꯩꯗ ꯂꯦꯞꯈꯤꯕ ꯁꯦꯅꯤꯌꯔ ꯑꯦꯗꯚꯣꯀꯦꯠ KH Ratan ꯀꯨꯃꯥꯔꯅ ꯐꯣꯡꯗꯣꯛꯈꯤꯕꯗ, ꯚꯤꯛꯇꯤꯝꯁꯤꯡ ꯑꯁꯤ ꯃꯃꯥꯡ ꯆꯍꯤ 2024ꯒꯤ ꯅꯕꯦꯝꯕꯔ 11ꯗ ꯐꯥꯗꯨꯅ ꯄꯨꯈ꯭ꯔꯕ ꯃꯇꯨꯡ ꯅꯨꯃꯤꯠ ꯈꯔꯅꯤꯒꯤ ꯃꯇꯨꯡꯗ ꯕꯔꯥꯛ ꯇꯨꯔꯦꯜꯗ ꯑꯁꯤꯕ ꯍꯛꯆꯥꯡ ꯑꯣꯏꯅ ꯃꯊꯪ ꯃꯊꯪ ꯐꯪꯈꯤ꯫ ꯊꯥ ꯀꯌꯥꯒꯤ ꯃꯃꯥꯡꯗ ꯃꯤꯍꯥꯠ ꯑꯁꯤ ꯀꯦꯁ NIAꯗ ꯁꯤꯟꯅꯈ꯭ꯔꯕꯁꯨ ꯉꯁꯤ ꯐꯥꯎꯕ ꯆꯥꯔꯖ ꯁꯤꯠ ꯊꯥꯡꯒꯠꯇꯅ ꯂꯩꯔꯤ꯫ NIAꯒꯤ ꯃꯥꯏꯀꯩꯗ ꯂꯦꯞꯈꯤꯕ Deputy Solicitor General of India KH ꯁꯃꯔꯖꯤꯠꯅ ꯃꯤꯍꯥꯠ ꯑꯁꯤꯒꯤ ꯃꯇꯥꯡꯗ NIAꯅ ꯊꯤꯒꯠꯄꯒꯤ ꯊꯕꯛ ꯑꯌꯥꯝꯕ ꯂꯣꯏꯁꯤꯜꯂꯦ꯫ ꯀ꯭ꯔꯤꯃꯤꯅꯦꯜ ꯄ꯭ꯔꯣꯁꯤꯗꯨꯔ ꯀꯣꯗ ꯑꯃꯁꯨꯡ ꯚꯥꯔꯇꯤꯌꯥ ꯅꯥꯒꯔꯤꯛ ꯁꯨꯔꯛꯁꯥ ꯁꯟꯍꯤꯇꯥ 2023ꯒꯤ ꯃꯈꯥꯗ ꯐꯣꯔꯃꯦꯂꯤꯇꯤꯁꯤꯡ ꯇꯧꯔꯤ ꯍꯥꯏꯕꯒ ꯂꯣꯏꯅꯅ ꯃꯇꯝ ꯈꯔ ꯄꯤꯅꯕ ꯀꯣꯔꯠꯇ ꯍꯥꯏꯖꯈꯤꯕꯒ ꯂꯣꯏꯅꯅ ꯑꯥꯒꯁ 25ꯗ ꯃꯊꯪꯒꯤ ꯍꯤꯌꯔꯤꯡꯒꯤ ꯃꯇꯝ ꯂꯦꯞꯈꯤ ꯑꯃꯗꯤ ꯊꯥ ꯑꯃꯒꯤ ꯃꯅꯨꯡꯗ ꯆꯥꯔꯖ ꯁꯤꯠ ꯁꯣꯏꯗꯅ ꯂꯪꯈꯠꯂꯛꯅꯕ ꯀꯣꯔꯠꯅ ꯃꯇꯝ ꯊꯥꯈꯤ꯫ ꯍꯤꯌꯔꯤꯡ ꯑꯗꯨꯗ DIGP D ꯁꯔꯕꯟ, SP Ashish Kumar, DSP Bikash Kumar ꯌꯥꯎꯅ NIAꯒꯤ ꯑꯣꯐꯤꯁꯔꯁꯤꯡ ꯑꯃꯗꯤ ꯄꯕ꯭ꯂꯤꯛ ꯄ꯭ꯔꯣꯁꯤꯀ꯭ꯌꯨꯇꯔ ꯂꯣꯀꯦꯁꯣꯔ ꯀꯨꯃꯥꯔ, ꯑꯦꯗꯚꯣꯀꯦꯠ ꯖꯦꯅꯔꯦꯜ ꯂꯦꯅꯤꯟ ꯍꯤꯖꯝ ꯃꯅꯤꯄꯨꯔꯒꯤ ꯒꯚꯔꯟꯃꯦꯟꯠꯀꯤ ꯃꯥꯏꯀꯩꯗꯒꯤ ꯁꯔꯨꯛ ꯌꯥꯈꯤ꯫ ꯃꯊꯪꯒꯤ ꯍꯤꯌꯔꯤꯡꯗ NIAꯒꯤ ꯑꯣꯐꯤꯁꯔꯁꯤꯡ ꯂꯥꯛꯇꯨꯅ ꯁꯔꯨꯛ ꯌꯥꯅꯕ ꯀꯣꯔꯠꯅ ꯈꯪꯍꯟꯕꯒ ꯂꯣꯏꯅꯅ ꯊꯥ ꯑꯃꯒꯤ ꯃꯅꯨꯡꯗ ꯆꯥꯔꯖ ꯁꯤꯠ ꯂꯪꯈꯠꯂꯛꯇ꯭ꯔꯕꯗꯤ ꯀꯣꯔꯠꯅ ꯇꯔꯥꯏꯅ ꯂꯧꯔꯣꯏ ꯍꯥꯏꯅꯁꯨ ꯋꯥꯔꯅꯤꯡ ꯇꯧꯈꯤ꯫ ꯃꯩꯇꯩ ꯈꯨꯜ ꯅꯛꯅ ꯀꯨꯀꯤ ꯁꯨ ꯒ꯭ꯔꯨꯞꯀꯤ ꯀꯦꯝꯞ ꯊꯝꯕ ꯌꯥꯔꯣꯏ ꯍꯥꯏꯅ ꯁꯦꯟꯖꯝ ꯆꯤꯔꯥꯡꯒꯤ ꯃꯤꯌꯥꯝꯅ ꯐꯣꯡꯗꯣꯛꯈ꯭ꯔꯦ꯫ ꯃꯅꯤꯄꯨꯔꯒꯤ ꯃꯐꯝ ꯑꯃꯠꯇꯗ ꯀꯨꯀꯤ ꯁꯨ ꯃꯤꯂꯤꯇꯦꯟꯠꯁꯤꯡꯒꯤ ꯗꯦꯖꯤꯒꯅꯦꯇꯦꯗ ꯀꯦꯝꯞ ꯊꯝꯕ ꯌꯥꯔꯣꯏ, ꯊꯝꯒꯦ ꯍꯥꯏꯔꯕꯁꯨ ꯃꯤꯖꯣꯔꯥꯝ ꯅꯠꯇ꯭ꯔꯒ ꯃ꯭ꯌꯥꯟꯃꯥꯔꯗ ꯊꯝꯒꯗꯕꯅꯤ ꯍꯥꯏꯅ ꯁꯦꯟꯖꯝ ꯆꯤꯔꯥꯡꯒꯤ ꯃꯤꯌꯥꯝꯅ ꯐꯣꯡꯗꯣꯔꯛꯂꯤ꯫ ꯋꯥꯐꯝ ꯑꯁꯤ ꯉꯔꯥꯡ ꯁꯦꯟꯖꯝ ꯆꯤꯔꯥꯡ ꯀꯝꯃ꯭ꯌꯨꯅꯤꯇꯤ ꯍꯣꯜꯗ ꯃꯥꯏꯀꯩ ꯑꯗꯣꯝꯒꯤ ꯃꯩꯔꯥ ꯄꯥꯏꯕꯤꯁꯤꯡ ꯑꯃꯗꯤ ꯔꯨꯔꯦꯜ ꯌꯨꯅꯥꯏꯇꯦꯗ ꯀ꯭ꯂꯕ ꯑꯣꯔꯒꯅꯥꯏꯖꯦꯁꯟ, ꯔꯨꯀꯣ ꯑꯃꯁꯨꯡ ꯁꯦꯛꯃꯥꯏ ꯀꯦꯟꯗ꯭ꯔꯒꯤ ꯃꯅꯨꯡ ꯆꯟꯕ ꯒ꯭ꯔꯥꯝ ꯄꯟꯆꯥꯌꯠ ꯃꯉꯥꯅ ꯄꯨꯟꯅ ꯈꯨꯠꯁꯝꯅꯗꯨꯅ ꯃꯤꯇꯩ ꯇꯥꯕ ꯈꯨꯜꯁꯤꯡꯒ ꯅꯛꯅꯕ ꯃꯐꯝꯁꯤꯡꯗ ꯀꯨꯀꯤ ꯁꯨ ꯃꯤꯂꯤꯇꯦꯟꯠꯁꯤꯡꯒꯤ ꯗꯦꯖꯤꯒꯅꯦꯇꯦꯗ ꯀꯦꯝꯞ ꯊꯝꯕ ꯌꯥꯔꯣꯏ ꯍꯥꯏꯅ ꯆꯠꯊꯈꯤꯕ ꯋꯥꯀꯠ ꯃꯤꯐꯝꯗ ꯐꯣꯡꯗꯣꯛꯈꯤꯕꯅꯤ꯫ ꯍꯥꯏꯋꯦ ꯃꯅꯥꯛꯇ ꯀꯨꯀꯤ ꯁꯨ ꯀꯦꯝꯞ ꯊꯝꯕ ꯌꯥꯔꯣꯏ, ꯔꯤꯖꯥꯔꯚ ꯐꯣꯔꯦꯁ꯭ꯠ ꯃꯅꯨꯡꯗ ꯀꯨꯀꯤ ꯁꯨꯒꯤ ꯗꯦꯖꯤꯒꯅꯦꯇꯦꯗ ꯀꯦꯝꯞ ꯊꯝꯕ ꯌꯥꯔꯣꯏ ꯍꯥꯏꯅ ꯊꯥꯕ ꯄ꯭ꯂꯦꯀꯥꯔꯗꯁꯤꯡ ꯄꯥꯏꯗꯨꯅ ꯆꯠꯊꯈꯤꯕ ꯋꯥꯀꯠ ꯃꯤꯐꯝ ꯑꯗꯨꯗ ꯁꯦꯟꯖꯝ ꯆꯤꯔꯥꯡ ꯃꯩꯔꯥ ꯄꯥꯏꯕꯤꯒꯤ ꯁꯦꯀ꯭ꯔꯦꯇꯔꯤ ꯑꯝꯕ꯭ꯔꯄꯇꯤ ꯍꯩꯈꯥꯡꯅ ꯐꯣꯡꯗꯣꯔꯛꯄꯗ, ꯃꯐꯝ ꯑꯁꯤꯗ ꯀꯨꯀꯤꯁꯤꯡ ꯑꯁꯤ ꯁꯩꯗꯥꯡꯗꯨꯅ ꯂꯥꯛꯈꯤꯕꯅꯤ꯫ ꯃꯁꯤꯗ ꯁꯦꯟꯇ꯭ꯔꯦꯜ ꯒꯚꯔꯟꯃꯦꯟꯠꯅ ꯊꯥꯡꯂꯛꯂꯤꯕ ꯈꯣꯡꯊꯥꯡ ꯑꯁꯤ ꯃꯤꯌꯥꯝꯅ ꯌꯥꯕ ꯉꯝꯂꯣꯏ꯫ ꯏꯒꯤ ꯂꯧꯈꯣꯡ ꯆꯦꯜꯂꯕꯁꯨ ꯃꯤꯌꯥꯝꯅ ꯏꯔꯝꯗꯝ ꯀꯟꯅꯕ ꯍꯣꯠꯅꯒꯅꯤ꯫ ꯁꯦꯟꯖꯝ, ꯀꯧꯇ꯭ꯔꯨꯛ ꯑꯃꯗꯤ ꯆꯤꯔꯥꯡ ꯍꯥꯏꯔꯤꯕ ꯈꯨꯜ ꯑꯍꯨꯝ ꯑꯁꯤꯅ ꯂꯦꯝꯅ ꯂꯝ ꯄꯤꯗꯨꯅ ꯁꯥꯍꯟꯈꯤꯕ ꯍꯔꯥꯎꯊꯦꯜ ꯁ꯭ꯄꯣꯔꯠꯁ ꯌꯨꯅꯤꯚꯔꯁꯤꯇꯤꯒꯤ ꯃꯊꯛꯇ ꯂꯩꯉꯥꯛꯅ ꯉꯝꯃꯤ ꯍꯥꯏꯗꯨꯅ ꯀꯨꯀꯤ ꯁꯨ ꯃꯤꯂꯤꯇꯦꯟꯠꯁꯤꯡꯒꯤ ꯗꯦꯖꯤꯒꯅꯦꯇꯦꯗ ꯀꯦꯝꯞ ꯁꯥꯖꯤꯜꯂꯛꯄ ꯇꯥꯔꯕꯗꯤ ꯃꯗꯨꯒꯤ ꯃꯥꯌꯣꯛꯇ ꯁꯤꯔꯕꯁꯨ ꯂꯦꯞꯀꯅꯤ꯫ ꯔꯤꯖꯥꯔꯚ ꯐꯣꯔꯦꯁ꯭ꯠꯀꯤ ꯃꯐꯝ ꯑꯃꯁꯨ ꯑꯣꯏꯔꯤꯕ ꯀꯥꯡꯆꯨꯞ ꯆꯤꯡꯈꯣꯡ ꯆꯤꯔꯨ, ꯍꯔꯥꯎꯊꯦꯜ ꯁ꯭ꯄꯣꯔꯠꯁ ꯌꯨꯅꯤꯚꯔꯁꯤꯇꯤꯒꯤ ꯃꯊꯛ ꯊꯪꯕ ꯁꯔꯨꯛ ꯑꯃꯗꯤ ꯀꯣꯠꯂꯦꯟ ꯃꯐꯝꯁꯤꯡ ꯑꯁꯤꯗ ꯀꯨꯀꯤ ꯁꯨ ꯃꯤꯂꯤꯇꯦꯟꯠꯁꯤꯡꯒꯤ ꯗꯦꯖꯤꯒꯅꯦꯇꯦꯗ ꯀꯦꯝꯞ ꯁꯥꯅꯕ ꯂꯩꯉꯥꯛꯀꯤ ꯑꯣꯔꯗꯔ ꯊꯣꯔꯛꯄ ꯑꯁꯤ ꯃꯤꯌꯥꯝꯅ ꯌꯥꯕ ꯉꯝꯂꯣꯏ꯫ ꯃꯐꯝ ꯑꯁꯤꯗ ꯁꯩꯗꯥꯡꯗꯨꯅ ꯂꯥꯛꯈꯤꯕ ꯀꯨꯀꯤꯁꯤꯡꯅ ꯇꯧꯅꯤꯡ ꯇꯧꯅꯤꯡꯕ ꯇꯧꯗꯨꯅ ꯃꯤꯍꯥꯠ ꯃꯤꯄꯨꯟ ꯀꯌꯥ ꯆꯠꯊꯔꯤ꯫ ꯃꯁꯤꯗ ꯃꯈꯣꯏꯒꯤ ꯗꯦꯖꯤꯒꯅꯦꯇꯦꯗ ꯀꯦꯝꯞ ꯁꯥꯅꯕꯒꯤ ꯋꯥꯐꯝ ꯑꯁꯤꯗ ꯂꯩꯉꯥꯛꯅꯁꯨ ꯌꯥꯐꯝ ꯊꯣꯛꯇꯦ꯫ ꯁꯦꯟꯇ꯭ꯔꯦꯜ ꯂꯩꯉꯥꯛꯀꯤ ꯈꯣꯡꯊꯥꯡ ꯑꯁꯤ ꯃꯔꯝ ꯆꯥꯗꯦ꯫ ꯃꯁꯤꯅ ꯑꯆꯧꯕ ꯂꯥꯟꯖꯥꯎ ꯑꯃ ꯑꯣꯏꯔꯛꯇꯨꯅ ꯏꯒꯤ ꯂꯧꯈꯣꯡ ꯑꯣꯏꯅ ꯆꯦꯜꯂꯕꯁꯨ ꯏꯁꯥꯅ ꯏꯁꯥꯒꯤ ꯏꯔꯝꯗꯝ ꯀꯟꯅꯕ ꯍꯣꯠꯅꯒꯅꯤ꯫ ꯃꯁꯤꯗ ꯂꯩꯕꯥꯛ ꯃꯤꯌꯥꯝ ꯑꯃꯗꯤ CSO club ꯑꯣꯔꯒꯅꯥꯏꯖꯦꯁꯟꯁꯤꯡꯅꯁꯨ ꯃꯇꯦꯡ ꯄꯥꯡꯕꯤꯌꯨ ꯍꯥꯏꯕ ꯋꯥꯐꯝ ꯊꯝꯈꯤ꯫